ꯃꯔꯨꯅꯤꯀꯣ ꯄꯥꯏꯔꯤꯁꯦ꯫ ꯀꯀꯥ, ꯁꯣꯝꯗ ꯑꯗꯨꯝ ꯆꯦꯟꯈ꯭ꯔꯣ, ꯀꯩꯁꯨ ꯇꯧꯔꯣꯏ꯫ ꯑꯥꯔꯃꯤ ꯀꯥꯞꯄꯦ꯫ ꯁꯤꯕꯥꯏ ꯀꯥꯞꯄꯦ, ꯁꯤꯕꯥꯏ ꯀꯥꯞꯄꯦ꯫ ꯑꯥꯔꯃꯤꯁꯨ꯫ ꯁꯤꯗ, ꯁꯤ ꯀꯩꯁꯨ, ꯁꯤ ꯃꯄꯥꯟ ꯂꯩ꯫ ꯑꯥꯔꯃꯤꯁꯨ BSFꯁꯨ꯫ ꯁꯣꯝ ꯃꯃꯥꯡꯂꯣꯝꯗꯩꯅꯦ ꯀꯥꯞꯄꯛꯏꯁꯦ꯫ ꯁꯤꯅ ꯑꯩꯈꯣꯏ ꯃꯃꯥꯡꯗ ꯀꯨꯀꯤꯅ ꯀꯥꯞꯄꯛꯄꯗꯒꯤ ꯑꯥꯔꯃꯤꯒ BSFꯀ ꯈꯔꯗꯤ ꯍꯜꯂꯒ ꯀꯥꯞꯄꯤ꯫ ꯂꯣꯏꯔꯦꯍꯦ, ꯀꯕꯣꯛ ꯄꯣꯛꯑꯦ꯫ ꯁꯤ ꯃꯃꯥꯡ ꯗꯥꯏꯔꯦꯛꯇꯩꯅꯦ ꯀꯥꯞꯄꯛꯏꯁꯦ꯫ ꯑꯩꯈꯣꯏ ꯃꯄꯥꯅꯤ꯫ ꯍꯦ, ꯃꯔꯨ ꯄꯥꯏꯌꯦꯀꯣ꯫ ꯌꯨꯝ ꯂꯩ ꯀꯩꯁꯨ ꯂꯩ꯫ ꯚꯤꯗꯤꯑꯣ ꯅꯝꯕꯩꯅꯦꯃꯤ꯫ ꯑꯣ꯫ ꯁꯤꯗ ꯂꯩꯔꯤ ꯀꯩꯁꯨ ꯇꯧꯔꯣꯏ꯫ ꯃꯅꯤꯡꯁꯨ ꯃꯃꯥꯡꯁꯨ꯫ ꯃꯅꯤꯡꯁꯨ ꯃꯃꯥꯡꯁꯨꯅꯦ꯫ ꯃꯌꯥꯏꯗ ꯂꯩꯕ ꯑꯩꯈꯣꯏꯗꯤ ꯐꯖꯔꯦ꯫ ꯏꯅꯝ, ꯁꯤꯗ ꯂꯥꯎ꯫ ꯅꯝꯃꯤ, ꯅꯝꯃꯤ꯫ ꯇꯥꯎ, ꯇꯥꯎ, ꯇꯨ ꯃꯈꯣꯟ ꯃꯌꯥꯝꯁꯦ ꯇꯧ, ꯃꯅꯤꯡ ꯃꯃꯥꯡꯅꯦ ꯑꯩꯈꯣꯏꯗꯤ꯫ ꯑꯩꯈꯣꯏꯗꯤ ꯀꯃꯥꯏꯅ ꯂꯩꯅꯤ ꯈꯪꯗ꯭ꯔꯦ꯫ ꯀꯨꯀꯤꯒꯤ ꯃꯈꯣꯟ ꯃꯌꯥꯝꯁꯦ ꯇꯥꯕꯗ꯫ ꯑꯩꯁ, ꯃꯔꯨꯅꯤꯀꯣ ꯄꯥꯏꯔꯤꯁꯦ꯫ ꯁꯤꯗ ꯂꯥꯛꯑꯣ, ꯑꯗꯣꯝꯗꯒꯤ ꯂꯥꯛꯑꯗꯤ ꯃꯔꯨꯗꯣ꯫ ꯆꯦꯜꯂꯣ, ꯆꯦꯜꯂꯣ꯫ ꯁꯤꯗꯤ ꯃꯌꯥꯝ ꯂꯩꯈꯤꯕꯅꯦ, ꯀꯩꯁꯨ ꯇꯧꯔꯣꯏꯕꯀꯣ꯫ ꯑꯗꯨꯒ ꯁꯣꯝꯒꯤ ꯂꯥꯛꯄꯗꯤ ꯁꯤꯗ ꯄꯥꯛꯊꯔ ꯂꯣꯏꯔꯦ ꯍꯥꯏꯕ꯫ ꯑꯥꯔꯃꯤꯅ꯫ ꯅꯥꯄꯨꯗ ꯀꯥꯞꯄꯦ꯫ ꯇꯨ, ꯇꯨ, ꯑꯍꯟꯁꯦ ꯅꯥꯄꯤ ꯃꯔꯛꯇꯅꯦ ꯌꯦꯡꯉꯨ ꯇꯨ꯫ ꯀꯩꯅꯣ ꯇꯧꯗꯅ ꯀꯤꯃꯟꯗꯅꯀꯣ, ꯊꯥꯡꯀꯠꯂ ꯅꯝꯃꯣ꯫ ꯀꯤꯃꯟꯗꯅꯀꯣ ꯅꯥꯄꯤ ꯃꯔꯛꯇꯅꯦ ꯇꯨ ꯄꯥꯛꯊꯔꯤꯁꯦ, ꯃꯐꯝ ꯃꯊꯣꯡ ꯃꯔꯝ ꯈꯪꯗ꯭ꯔꯕ꯫ ꯌꯨꯝꯗ ꯆꯪꯅꯤ ꯍꯥꯏꯕꯐꯥꯎ ꯀꯥꯎꯊꯣꯛꯇꯅ ꯇꯨ꯫ ꯀꯥꯈꯠꯂꯒ ꯍꯧꯒꯠꯂ ꯅꯝꯃꯨ ꯀꯩꯁꯨ ꯇꯧꯔꯣꯏ꯫ ꯅꯥꯄꯤ ꯃꯔꯛꯇꯅꯦ ꯀꯩꯅꯣ ꯇꯧꯔꯤꯁꯦ꯫ ꯃꯌꯥꯝ ꯌꯦꯡꯕꯤꯌꯨ꯫ ꯌꯦꯡꯕ ꯉꯝꯃꯤꯕ꯭ꯔꯥ ꯁꯤꯕꯨ? ꯌꯦꯡꯕ ꯉꯝꯃꯤꯕ꯭ꯔꯥ ꯌꯦꯡꯉꯣ꯫ ꯉꯥꯡꯉꯨꯁꯨ ꯈꯔ ꯉꯥꯡꯉꯨ꯫ ꯀꯗꯥꯏꯗꯒꯤ ꯅꯥꯀꯜ ꯑꯣꯏ ꯌꯦꯠ ꯃꯅꯤꯡ ꯃꯃꯥꯡ ꯒ꯭ꯌꯥꯟ ꯃꯦꯟ ꯇꯥꯗꯒꯤꯅꯤ ꯀꯥꯞꯄꯤꯁꯦ꯫ ꯌꯨꯝꯂꯛꯇꯁꯨ ꯇꯥꯔꯦ, ꯄꯥꯟꯕ ꯃꯁꯤꯡ ꯈꯪꯗ꯭ꯔꯦ꯫ ꯑꯗꯨꯒ ꯃꯃꯥꯡꯂꯣꯝꯁꯨ ꯀꯥꯞꯄꯦ, ꯃꯅꯤꯡꯂꯣꯝꯁꯨ ꯀꯥꯞꯄꯦ꯫ ꯁꯟ ꯃꯌꯥꯝꯁꯨ ꯀꯥꯏꯔꯒ ꯆꯦꯜꯂꯦ꯫ ꯑꯦ, ꯇꯨ ꯌꯧꯔꯛꯑꯦ꯫ ꯃꯐꯝ ꯆꯥꯅ ꯄꯣꯊꯥꯍꯟꯈꯤꯁꯤ, ꯀꯩꯁꯨ ꯇꯧꯔꯣꯏ꯫ ꯃꯌꯥꯏꯗꯨꯗ ꯔꯦꯁ ꯇꯧꯔꯒ ꯊꯝꯈꯤꯕ꯫ ꯄꯥꯈꯠꯄꯩꯅꯤ, ꯄꯥꯈꯠ꯫ ꯊꯧꯗꯣꯛꯑꯣ ꯌꯥꯗ꯭ꯔꯗꯤ ꯃꯩ ꯊꯥꯗꯣꯛꯀꯅꯤ꯫ ꯒꯥꯔꯤꯁꯦ ꯊꯧꯗꯣꯛꯑꯣ ꯌꯥꯗ꯭ꯔꯗꯤ ꯃꯩ ꯊꯥꯗꯣꯛꯀꯅꯤꯀꯣ꯫ ꯚꯤꯗꯤꯑꯣ ꯑꯃꯨꯛ ꯅꯝꯃꯝꯃꯅꯤ꯫